ꯏꯔꯤꯕ ꯃꯈꯩ ꯂꯣꯏꯅꯥꯏꯗꯕ ꯈꯜꯂꯤꯕ ꯃꯈꯩ ꯂꯣꯏꯈꯟꯗꯕ ꯅꯧꯅ ꯈꯣꯡꯗꯥꯔꯛꯂꯤꯕ ꯑꯏꯕ ꯑꯏꯕꯤꯁꯤꯡꯒꯤ ꯊꯃꯣꯏꯗ ꯃꯌꯣꯜ ꯆꯣꯡꯂꯛꯅꯕ ꯁꯥꯍꯤꯇ꯭ꯌ ꯄꯨꯗꯤꯟꯒꯤ ꯄꯨꯀꯩ ꯆꯥꯎꯈꯠꯅꯕꯒꯤ ꯊꯧꯒꯜ ꯇꯧꯖꯕ ꯄꯥꯟꯗꯝꯗ ꯄꯥꯡꯊꯣꯛꯆꯕ ꯊꯧꯔꯝ ꯁꯩꯔꯦꯡꯏꯁꯤ ꯑꯏꯕ ꯊꯤꯁꯤ ꯑꯍꯥꯟꯕ ꯃꯛꯇꯗ ꯅꯣꯡꯊ꯭ꯔꯃꯝ ꯀꯣꯃꯣꯜ ꯑꯩꯍꯥꯛꯅ ꯃꯤꯌꯥꯝꯒꯤ ꯃꯐꯝꯗ ꯈꯨꯔꯨꯝꯖꯔꯤ ꯆꯠꯈꯤꯕ ꯃꯦ ꯊꯥꯒꯤ ꯅꯣꯡꯁꯤꯡ ꯅꯤꯄꯥꯟ 2022 ꯏꯪ ꯅꯣꯡꯃꯥꯏꯖꯤꯡꯒꯤ ꯌꯥꯏꯐꯔꯕ ꯄꯨꯡꯐꯝꯗ ꯂꯝꯗꯝ ꯑꯁꯤꯒꯤ ꯃꯥꯂꯦꯝ ꯑꯁꯤꯒꯤ ꯑꯣꯖꯥꯁꯤꯡ ꯑꯃꯗꯤ ꯑꯏꯕ ꯑꯏꯕꯤꯁꯤꯡꯅ ꯏꯔꯤꯕ ꯁꯩꯔꯦꯡꯁꯤꯡ ꯑꯁꯤꯗꯒꯤ ꯈꯔꯇꯪ ꯂꯧꯈꯠꯆꯔꯒ ꯁꯩꯔꯦꯡꯏꯁꯤ ꯑꯏꯕ ꯊꯤꯁꯤ ꯍꯥꯏꯅ ꯃꯤꯡꯊꯣꯜꯕ ꯁꯩꯔꯦꯡ ꯄꯥꯊꯣꯛꯄꯒꯤ ꯊꯧꯔꯝ ꯑꯃ ꯃꯤꯌꯥꯝꯒꯤ ꯃꯐꯝꯗ ꯈꯨꯗꯣꯜ ꯇꯝꯖꯕꯒꯤ ꯊꯧꯔꯝ ꯍꯧꯗꯣꯛꯆꯈꯔꯦ ꯊꯧꯔꯝ ꯑꯁꯤ ꯃꯔꯨ ꯑꯣꯏꯅ नौना चौंथोरक्लिबा अइबा अइबिसिंगी थमोइदा सैरेंग इनिंगबगी वाखल मयोल चौंलक्नबगी पांडमदा पांडमजरगा पुथोकचबनी थौरम मसिना साहित्य पुदिनगी पुकई चाखनबगी थौगल तब फंगजबगी खुदोंग चाबा फंगजरे हाइना लौजरे ngasi इंग्राजी चहिरोल 2025 जून थागी नोंसिंग अमा नोमाइजिंग नुमितकी याइफरबा पुंफमदा अपुनबा पोरमलेन मरुप असम होजाय रजिस्ट्रेशन नंबर 265 के मखादा APM लाइरेंबी चैनल ना पांगथोकचरिबा सैरेंगिसी अइबा थीसी थौरम मसिगी चांगा निथोय सुबा तांकक्की सैरेंग पाठोकपगी थौरम मसिदा सुपना सैरेंग मंगा खक लौखतचदुना मियामगी मफमदा खुदोल तमजरी APM लाइरेंबी चैनल ना पांगथोकतुना लाक्चरिबा सैरेंगिसी अइबा थीसी थौरम मसिगी चांगा निथोय सुबा तांकक्की सैरेंग पाठोकपगी थौरम मसिदा अहानबगी सैरेंग ओइना लौखतचरे इमा लेपाक मणिपुरगी उचोल मखा लैकाइदा लैबिरिबी ओजानी लौक्राकपम इबेतोम्बीगी सैरेंग कंगलई हाइना मिंथोलबा सैरेंग असे हौजी तामिनरसी ओजानी लौक्राकपम इबेतोम्बी मसामक्की खोंथोकता कंगलई हाइना मिंथोलबा सैरेंग असे अहानबा मक्तदा APM लाइरेंबी चैनलगी थौरमबु ताबिरिबा ख्वाई खिबिकपु तरामना ओक्चरी आइगी सैरेंग कंगलई तौद्री खोंगलिबा तंबवो चिंयागी लैकोंदा फमदुना रमदाई कोरौगी ngangana कायदु हुंबा मालंगदा नुरा कनाई मपावनो कायदु हुंबा मालंगदा नुरा कनाई मपावनो नुमदांग वाइना तंजादा कोरोंग मयुम चंगलक्पा खुंगंगी संसेन नहादो हैरांग खोइनीदा चाना बहनीदा हैरांग खोइनीदा चाना बहनीदा लोकनुंगी इराव खोलना तंथा पीरी सुरगी ड्री मखोल सुमली साबी ओइबी गयाना तौद्री मखोल सुमली सानौ ओइबी गयाना खोंगलई थूना थूना निंग निंग तंथादा री कौबी सेलागी नुंसीबनीदा मेंक्रुकी मनमदो नुंसीबनीदा मेंक्रुकी मनमदो तारा मथेल कोइना फोरेन मुबी चेंगनिदो ngaतोल अतेकपा महावना खोइरुम तौबी माइथोंगदा साइनोनिदो जोम जोम खोइरुम तौबी माइथोंगदा साइनोनिदो जोम जोम सिंथा सिलम पांगलगे मसाबी फिदा थाख्रे मोइथाब नाइबै तारें खोलक्ता तामना येरई नापसिदा साबी बेमा नुंसीबनीदा खोंथांग येना मालंगदा मसाबी खोंदोइरक्ले नापचिंगना पांगमेनजरी श्री कृष्णगी बासीगी मखोलदी पुंगनिंग हुई लैताब ngamde ब्रज गोप गोपी पुनमक काउथोंगनखी
ꯔꯥꯙꯥ ꯐꯥꯎꯕ ꯄꯣꯛꯅꯈꯤ ꯔꯥꯙꯥ ꯐꯥꯎꯕ ꯋꯥꯊꯣꯛ ꯆꯥꯎꯕꯤ ꯃꯄꯣꯛꯅꯤ ꯄꯥꯛꯊꯣꯛꯄꯤꯈꯤ ꯄꯥꯡꯒꯜ ꯁꯣꯟꯕꯤ ꯋꯥꯊꯣꯛ ꯆꯥꯎꯕꯤ ꯃꯄꯣꯛꯅꯤ ꯄꯥꯛꯊꯣꯛꯄꯤꯈꯤ ꯄꯥꯡꯒꯜ ꯁꯣꯟꯕꯤ ꯂꯦꯡꯕꯤꯈꯤꯗꯣ ꯆꯟꯗ꯭ꯔꯥꯕꯂꯤ ꯅꯥꯛꯇ ꯂꯦꯡꯕꯤꯈꯤꯗꯣ ꯆꯟꯗ꯭ꯔꯥꯕꯂꯤ ꯅꯥꯛꯇ ꯈꯨꯟꯅꯥꯏꯁꯤꯒꯤ ꯂꯩꯉꯥꯛꯂꯣꯟ ꯁꯥ ꯅꯈꯣꯏ ꯇꯧꯗ꯭ꯔꯤ ꯃꯈꯣꯜꯗꯣ ꯈꯪꯅꯗ꯭ꯔꯦ ꯈꯥꯁꯨ ꯋꯥꯡꯁꯨ ꯈꯪꯅꯗ꯭ꯔꯦꯅꯦ ꯈꯥꯁꯨ ꯋꯥꯡꯁꯨ ꯃꯩꯍꯧꯔꯦꯗꯣ ꯅꯣꯡꯄꯣꯛ ꯅꯣꯡꯆꯨꯞ ꯃꯩꯍꯧꯔꯦꯗꯣ ꯅꯣꯡꯄꯣꯛ ꯅꯣꯡꯆꯨꯞ ꯁꯝꯕꯟꯅ ꯍꯋꯥꯏ ꯃꯇꯣꯟ ꯆꯥꯔꯦ ꯁꯝꯕꯟꯅ ꯍꯋꯥꯏ ꯃꯇꯣꯟ ꯆꯥꯔꯦ ꯏꯗꯨ ꯅꯤꯡꯊꯧ ꯌꯥꯎꯔꯗꯤ ꯀꯪꯂꯩ ꯏꯃꯥꯕꯨ ꯀꯜꯂꯨꯗ इदु निंथौ यावरदी कंगलै इमाबु कल्लुने ꯃꯇꯥꯡ ꯑꯁꯤꯗ ꯑꯩꯒꯤ ꯁꯩꯔꯦꯡ ꯂꯣꯏꯁꯤꯟꯖꯔꯦ ꯄꯥꯡꯊꯣꯛꯇꯨꯅ ꯂꯥꯛꯆꯔꯤꯕ ꯁꯩꯔꯦꯡꯏꯁꯤ ꯑꯏꯕ ꯊꯤꯁꯤ ꯊꯧꯔꯝ ꯑꯁꯤꯒꯤ ꯆꯥꯝꯒ ꯅꯤꯊꯣꯏ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯅꯤꯁꯨꯕ ꯁꯩꯔꯦꯡ ꯑꯣꯏꯅ ꯂꯧꯈꯠꯆꯔꯤ ꯏꯃꯥ ꯂꯩꯄꯥꯛ ꯃꯅꯤꯄꯨꯔꯒꯤ ꯋꯥꯡꯖꯤꯡ ꯍꯣꯗꯥꯝꯕ ꯃꯃꯥꯡ ꯂꯩꯀꯥꯏꯗ ꯂꯩꯕꯤꯔꯤꯕ ꯑꯣꯖꯥ ꯐꯤꯖꯝ ꯏꯕꯨꯡꯉꯣ ꯃꯩꯇꯩꯒꯤ ꯁꯩꯔꯦꯡ ꯈꯪꯉꯨ ꯑꯁꯤꯕ ꯃꯆꯥꯅꯤ ꯍꯥꯏꯅ ꯃꯤꯡꯊꯣꯜꯂꯕ ꯁꯩꯔꯦꯡ ꯑꯁꯤ ꯍꯧꯖꯤꯛ ꯇꯥꯃꯤꯟꯅꯔꯁꯤ ꯑꯣꯖꯥ ꯐꯤꯖꯝ ꯏꯕꯨꯡꯉꯣ ꯃꯩꯇꯩ ꯃꯁꯥꯃꯛꯀꯤ ꯈꯣꯟꯊꯣꯛꯇ ꯈꯪꯉꯨ ꯑꯁꯤꯕ ꯃꯆꯥꯅꯤ ꯍꯥꯏꯅ ꯃꯤꯡꯊꯣꯜꯂꯕ ꯁꯩꯔꯦꯡ ꯑꯁꯤ APM ꯂꯥꯏꯔꯦꯝꯕꯤ ꯆꯦꯅꯦꯜꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯏꯀꯣꯛꯅꯣꯅ ꯈꯨꯔꯨꯝꯖꯔꯤ ꯑꯩꯒꯤ ꯁꯩꯔꯦꯡꯒꯤ ꯃꯃꯤꯡ ꯈꯪꯉꯨ ꯑꯁꯤꯕ ꯃꯆꯥꯅꯤ ꯅꯨꯡꯁꯤꯗ꯭ꯔꯥ ꯃꯤꯑꯣꯏꯕ ꯑꯩꯈꯣꯏꯒꯤ ꯄꯨꯟꯁꯤꯁꯦ ꯈꯪꯉꯨ ꯑꯁꯤꯕ ꯃꯆꯥ ꯉꯥꯛꯇꯅꯤ ꯄꯣꯛꯄꯨ ꯄꯣꯛꯂꯕꯗꯤ ꯅꯣꯡꯃꯗꯤ ꯆꯠꯅꯈꯤꯅꯤ ꯑꯩꯈꯣꯏ ꯈꯨꯗꯤꯡꯃꯛ ꯇꯥꯏꯕꯪꯄꯥꯜ ꯑꯁꯤ ꯊꯥꯗꯣꯛꯇꯨꯅ ꯑꯍꯥꯟ ꯑꯀꯣꯟꯒꯤ ꯋꯥꯅꯤ ꯃꯥꯒꯤ ꯃꯇꯝꯗꯨꯅꯤ ꯉꯥꯏꯅꯔꯤꯕ ꯑꯣꯝꯕꯣꯔ ꯅꯠꯇꯦ ꯀꯅꯥꯁꯨ ꯉꯁꯤ ꯁꯤꯅꯤ ꯄꯥꯎꯇꯥꯛꯇꯦ ꯍꯌꯦꯡ ꯁꯤꯅꯤ ꯄꯥꯎꯖꯦꯟꯗꯦꯗꯣ ꯄꯣꯛꯉꯝꯗꯅ ꯄꯣꯛꯄ ꯃꯄꯣꯛꯁꯤꯗ ꯉꯥꯏꯔꯤꯕꯅꯤ ꯑꯁꯤꯕ ꯀꯧꯕ ꯃꯍꯥꯛꯅꯗꯤ ꯃꯤꯀꯨꯞ ꯑꯃ ꯐꯥꯎꯕ ꯉꯥꯏꯕꯤꯕ ꯇꯧꯗꯅ ꯈꯨꯊꯦꯛ ꯄꯥꯗꯨꯅ ꯂꯧꯁꯤꯟꯒꯗꯕꯒꯤ ꯑꯩꯈꯣꯏꯕꯨ ꯆꯞ ꯃꯥꯟꯅꯅ ꯇꯦꯝꯂꯛꯀꯅꯤ ꯉꯝꯂꯣꯏ ꯀꯅꯥꯁꯨ ꯅꯥꯟꯊꯣꯛꯄ ꯁꯤꯕꯒꯤ ꯂꯃꯟ ꯇꯣꯜꯂꯕ ꯃꯤꯑꯣꯏꯕ ꯀꯔꯤꯁꯨ ꯄꯨꯗꯨꯅ ꯆꯠꯈꯤꯔꯣꯏ ꯍꯟꯈꯤꯕꯗ ꯃꯤꯒꯤ ꯃꯥꯡꯉꯅꯅꯕ ꯐꯠꯇꯅꯕ ꯇꯧꯔꯨꯒꯅꯨ ꯊꯥꯗꯣꯛꯎ ꯀꯜꯂꯛꯄ ꯃꯤꯍꯧꯕ ꯂꯩꯔꯣꯏ ꯌꯦꯡꯊꯤꯅꯔꯨꯕꯒꯤ ꯀꯥꯟꯅꯕ ꯍꯥꯠꯅ ꯁꯨꯅꯔꯨꯕꯒꯤ ꯀꯔꯤꯁꯨ ꯀꯥꯟꯅꯔꯣꯏ ꯅꯨꯡꯁꯤꯅ ꯍꯤꯡꯃꯤꯟꯅꯁꯦ ꯑꯩꯈꯣꯏ ꯏꯇꯦꯡꯅ ꯇꯦꯡ ꯄꯥꯡꯉꯗꯨꯅ ꯃꯇꯥꯡ ꯑꯁꯤꯗ ꯑꯩꯒꯤ ꯁꯩꯔꯦꯡ ꯄꯥꯊꯣꯛꯄ ꯂꯣꯏꯁꯤꯟꯖꯔꯦ ꯄꯥꯡꯊꯣꯛꯇꯨꯅ ꯂꯥꯛꯆꯔꯤꯕ ꯁꯩꯔꯦꯡꯏꯁꯤ ꯑꯏꯕ ꯊꯤꯁꯤ ꯊꯧꯔꯝ ꯑꯁꯤꯒꯤ ꯆꯥꯝꯒ ꯅꯤꯊꯣꯏ ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯑꯍꯨꯝꯁꯨꯕ ꯁꯩꯔꯦꯡ ꯑꯣꯏꯅ ꯂꯧꯈꯠꯆꯔꯤ ꯑꯁꯥꯝꯒꯤ ꯍꯣꯖꯥꯏ ꯀꯧꯕ ꯄꯅꯥꯒꯤ ꯃꯅꯨꯡ ꯆꯟꯅ ꯂꯩꯔꯤꯕ ꯑꯥꯝꯇꯣꯂꯥ ꯈꯨꯂꯦꯟꯒꯤ ꯃꯃꯥꯡ ꯂꯩꯀꯥꯏꯗ ꯂꯩꯕꯤꯔꯤꯕ ꯅꯣꯡꯊꯣꯟꯕꯝ ꯃꯩꯄꯥꯛꯁꯅꯥꯒꯤ ꯁꯩꯔꯦꯡ ꯂꯥꯏꯔꯕ ꯍꯥꯏꯅ ꯃꯤꯡꯊꯣꯜꯂꯕ ꯁꯩꯔꯦꯡ ꯑꯁꯤ ꯍꯧꯖꯤꯛ ꯇꯥꯃꯤꯟꯅꯔꯁꯤ ꯅꯣꯡꯊꯣꯟꯕꯝ ꯃꯩꯄꯥꯛꯁꯅꯥ ꯃꯁꯥꯃꯛꯀꯤ ꯈꯣꯟꯊꯣꯛꯇ ꯂꯥꯏꯔꯕ ꯍꯥꯏꯅ ꯃꯤꯡꯊꯣꯜꯂꯕ ꯁꯩꯔꯦꯡ ꯑꯁꯤ ꯑꯩꯒꯤ ꯁꯩꯔꯦꯡꯒꯤ ꯃꯃꯤꯡ ꯂꯥꯏꯔꯕ ꯂꯥꯏꯔꯕꯒꯤ ꯑꯇꯣꯞꯄ ꯃꯃꯤꯡ ꯅꯪꯕꯅꯤ ꯍꯤꯡꯅꯕ ꯄꯨꯟꯁꯤꯒꯤ ꯂꯝꯕꯤꯗ ꯑꯋꯥꯠꯄꯒꯤ ꯑꯋꯥꯠꯄ ꯋꯥ ꯈꯪꯗꯕ ꯆꯠꯅꯕꯤ ꯍꯧꯅꯕꯤ ꯈꯪꯗꯕ ꯇꯥꯗꯅꯕ ꯅꯣꯡꯃꯒꯤ ꯈꯨꯠꯁꯨꯃꯟ ꯍꯨꯃꯥꯡ ꯃꯟꯅ ꯃꯦꯟꯈꯠꯄ ꯉꯝꯗ꯭ꯔꯤꯉꯩ ꯃꯤ ꯑꯣꯏꯅ ꯄꯣꯛꯂꯨꯕꯩ ꯑꯅꯥ ꯑꯌꯦꯛꯁꯨ ꯅꯪꯒꯟꯗ ꯄꯣꯔꯤ ꯀꯣꯏꯔꯩ ꯂꯩꯀꯥꯏꯒꯤ ꯄꯣꯌꯦꯡ ꯆꯠꯅꯕꯤ ꯉꯥꯛꯂꯤꯕꯅꯤ ꯆꯥꯛꯈꯨꯝꯒꯤ ꯑꯋꯥꯠꯄꯗꯤ ꯃꯤꯉꯣꯟꯗ ꯎꯠꯄ ꯌꯥꯗꯦ ꯋꯥꯔꯦꯗꯀꯣ ꯂꯥꯏꯔꯕ ꯃꯤꯃꯥꯟꯅꯅꯕ ꯍꯣꯠꯅꯕꯗ ꯀꯨꯝꯃꯩ ꯐꯤꯌꯣꯡꯒꯤ ꯐꯤꯖꯣꯜ ꯍꯣꯡꯅꯕꯒꯤ
ꯅꯤꯉꯣꯜ ꯆꯥꯛꯀꯧꯕꯒꯤ ꯈꯨꯗꯣꯜ ꯇꯝꯅꯕꯒꯤ ꯆꯩꯔꯥꯎꯕꯒꯤ ꯃꯊꯦꯜꯁꯨ ꯂꯥꯟꯅꯕꯒꯤ ꯍꯣꯠꯅꯔꯤꯕ ꯃꯤ ꯊꯨꯡꯉꯕꯗ ꯃꯥꯏ ꯉꯥꯛꯄꯒꯤ ꯑꯋꯥꯕ ꯀꯨꯞꯇꯨꯅ ꯇꯔꯥꯝꯅ ꯑꯣꯛꯂꯤ ꯃꯣꯃꯣꯟ ꯅꯣꯛꯇꯨꯅ ꯆꯥꯛꯏꯗ ꯊꯃꯣꯏꯁꯦ ꯍꯦ ꯑꯅꯪꯕ ꯐꯖꯐꯝ ꯂꯩꯇꯦ ꯏꯃꯨꯡꯗ ꯍꯤꯞꯄꯤ ꯂꯣꯡꯅ ꯊꯋꯥꯟ ꯃꯆꯥ ꯉꯥꯛꯇ ꯎꯏ ꯅꯣꯡꯅ ꯆꯨꯔꯛꯂꯕꯗ ꯏꯃꯨꯡꯗ ꯕꯥꯜꯇꯤꯟ ꯁꯣꯔꯤꯌꯥ ꯆꯥꯏꯁꯦꯟ ꯉꯥꯛꯇ ꯌꯨꯝꯊꯪꯅꯕ ꯌꯦꯡꯉꯨꯏ ꯑꯣꯏ ꯖꯦꯠ ꯃꯅꯤꯡ ꯃꯃꯥꯡ ꯐꯖ ꯐꯖꯕ ꯑꯍꯩꯕ ꯌꯨꯝ ꯃꯊꯣꯟ ꯃꯊꯣꯟꯒꯤ ꯃꯔꯛꯇ ꯍꯥ ꯍꯥꯏꯕꯗꯣ ꯑꯣꯏꯔꯦ ꯂꯥꯏꯔꯕ ꯌꯦꯡꯂꯤ ꯊꯝꯕꯥꯜꯒꯤ ꯂꯩꯉꯥꯛꯅ ꯂꯥꯏꯔꯕ ꯀꯌꯥꯒꯤ ꯄꯤꯔꯤ ꯃꯇꯦꯡ ꯃꯈꯜ ꯃꯊꯦꯜ ꯑꯅꯪꯕꯁꯤꯡꯒꯤ ꯄꯤꯕꯒꯤ ꯄꯤꯕ ꯂꯩꯉꯥꯛꯂꯣꯏ ꯑꯍꯩꯕ ꯌꯨꯝ ꯑꯣꯏꯅ ꯄꯤꯕꯤꯔꯣ ꯌꯨꯝꯊꯪꯅꯕꯒ ꯍꯥꯏꯐꯦꯠ ꯃꯥꯟꯅꯅꯕ ꯂꯣꯏꯖꯔꯦ ꯄꯥꯡꯊꯣꯛꯇꯨꯅ ꯂꯥꯛꯆꯔꯤꯕ ꯁꯩꯔꯦꯡ ꯑꯏꯕ ꯊꯤꯁꯤ ꯊꯧꯔꯝ ꯑꯁꯤꯒꯤ ꯆꯥꯝꯃꯒ 2ꯁꯨꯕ ꯇꯥꯡꯀꯛꯀꯤ ꯁꯩꯔꯦꯡ ꯄꯥꯊꯣꯛꯄꯒꯤ ꯊꯧꯔꯝ ꯑꯁꯤꯗ ꯃꯔꯤꯁꯨꯕ ꯁꯩꯔꯦꯡ ꯑꯣꯏꯅ ꯂꯧꯈꯠꯆꯔꯦ ꯏꯃꯥ ꯂꯩꯄꯥꯛ ꯃꯅꯤꯄꯨꯔꯒꯤ ꯀꯛꯆꯤꯡ ꯄꯅꯥꯒꯤ ꯃꯅꯨꯡ ꯆꯟꯅ ꯂꯩꯕ ꯀꯛꯆꯤꯡ ꯈꯨꯅꯧ ꯊꯤꯡꯅꯥꯝ ꯇꯔꯨꯡ ꯂꯩꯀꯥꯏꯗ ꯂꯩꯕꯤꯔꯤꯕ ꯑꯣꯖꯥ ꯊꯤꯡꯅꯥꯝ ꯏꯕꯣꯇꯣꯝꯕꯤꯒꯤ ꯁꯩꯔꯦꯡ ꯀꯔꯤꯒꯤ ꯊꯃꯣꯏ ꯁꯣꯛꯅ ꯇꯦꯡꯊꯥꯔꯤ ꯍꯥꯏꯅ ꯃꯤꯡꯊꯣꯜꯂꯕ ꯁꯩꯔꯦꯡ ꯑꯁꯤ ꯍꯧꯖꯤꯛ ꯇꯥꯃꯤꯟꯅꯔꯁꯤ ꯑꯣꯖꯥ ꯊꯤꯡꯅꯥꯝ ꯏꯕꯣꯇꯣꯝꯕꯤ ꯃꯁꯥꯃꯛꯀꯤ ꯈꯣꯟꯊꯣꯛꯇ ꯀꯔꯤꯒꯤ ꯊꯃꯣꯏ ꯁꯣꯛꯅ ꯇꯦꯡꯊꯥꯔꯤ ꯍꯥꯏꯅ ꯃꯤꯡꯊꯣꯜꯂꯕ ꯁꯩꯔꯦꯡ ꯑꯁꯤ APM ꯂꯩꯔꯦꯝꯃꯤ ꯆꯦꯅꯦꯜꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯊꯤꯡꯅꯥꯝ ꯏꯕꯣꯇꯣꯝꯕꯤꯅ ꯏꯀꯥꯏ ꯈꯨꯝꯅꯕ ꯎꯠꯆꯕꯒ ꯂꯣꯏꯅꯅ ꯏꯀꯣꯛ ꯅꯣꯟꯖꯔꯤ ꯉꯁꯤ ꯑꯩꯅ ꯄꯥꯖꯒꯗꯧꯔꯤꯕ ꯁꯩꯔꯦꯡ ꯑꯁꯤꯒꯤ ꯃꯃꯤꯡꯗꯤ ꯀꯔꯤꯒꯤ ꯊꯃꯣꯏ ꯁꯣꯛꯅ ꯇꯦꯡꯊꯥꯔꯤ ꯃꯟꯖꯨꯅꯔꯕ ꯆꯔꯩ ꯁꯦꯠ ꯁꯝꯂꯥꯡꯗꯤ ꯐꯥ ꯐꯥ ꯆꯥꯗꯕꯅ ꯌꯥꯡ ꯀꯪꯂꯕꯤ ꯊꯃꯣꯏ ꯁꯣꯛꯅ ꯇꯦꯡꯊꯥꯈꯤꯕꯗꯥꯏ ꯄꯂꯦꯝ ꯏꯃꯥ ꯂꯥꯏꯔꯦꯝꯕꯤ ꯑꯍꯤꯡ ꯇꯪꯂꯧ ꯊꯦꯡꯂ ꯃꯤꯆꯤꯛ ꯃꯤꯔꯥꯈꯣꯟ ꯇꯥꯗ꯭ꯔꯕ ꯏꯪꯂꯕꯣꯛ ꯆꯤꯡ ꯎꯂꯦꯟ ꯃꯔꯛꯇ ꯀꯅꯥ ꯃꯁꯨꯡ ꯂꯥꯡꯒꯤ ꯀꯔꯤꯒꯤ ꯊꯃꯣꯏ ꯁꯣꯛꯅ ꯇꯦꯡꯊꯥꯔꯤꯕ ꯁꯥꯂꯃꯤ ꯏꯃꯥꯒꯤ ꯂꯩꯀꯣꯟꯗ ꯊꯧꯅꯥ ꯐꯔꯕ ꯅꯄꯥꯔꯤ ꯅꯃꯣꯝ ꯅꯧꯖꯔꯤꯕ ꯍꯩꯔꯥꯡ ꯈꯣꯡꯖꯥ ꯆꯤꯡꯂꯦꯟ ꯁꯅꯥ ꯂꯩꯈꯣꯛꯇꯒꯤ ꯊꯥꯗꯠꯄꯤꯈ꯭ꯔꯕꯗ ꯀꯔꯤꯒꯤ ꯊꯃꯣꯏ ꯁꯣꯛꯅ ꯇꯦꯡꯊꯥꯔꯤꯕ ꯄꯨꯛꯇꯕꯤ ꯈꯣꯡꯖꯣꯝ ꯇꯨꯔꯦꯟ ꯏꯃꯥꯒꯤ ꯇꯝꯄꯥꯛꯇ ꯃꯔꯩꯄꯥꯛ ꯃꯆꯥꯇꯤꯒꯤꯗꯃꯛ ꯌꯦꯡꯅꯕ ꯀꯌꯥꯕꯨ ꯃꯥꯏꯊꯤꯕ ꯄꯤꯈꯤꯕ ꯊꯋꯥꯏꯅ ꯄꯣꯟꯊꯥ ꯑꯣꯏꯈ꯭ꯔꯕ ꯅꯄꯥꯔꯤ ꯄꯥꯎꯅꯥ ꯃꯦꯟꯖꯣꯔ ꯊꯧꯕ ꯀꯥꯎꯔꯕ꯭ꯔꯅꯤ ꯄꯂꯦꯝ ꯏꯃꯥꯋꯣ ꯀꯔꯤꯒꯤ ꯊꯃꯣꯏ ꯁꯣꯛꯅ ꯇꯦꯡꯊꯥꯔꯤꯕ ꯄꯤꯔꯥꯡꯒꯤ ꯍꯧꯔꯛꯐꯝ ꯑꯣꯏ ꯑꯋꯥ ꯃꯩꯁꯥ ꯂꯥꯡ ꯃꯤꯈꯥ ꯄꯣꯟꯈꯤꯕꯒꯤ ꯋꯥꯕꯅ ꯊꯧꯅꯥ ꯐꯔꯕ ꯅꯄꯥꯔꯤ ꯕꯤꯔ ꯗꯤꯒꯦꯟꯗ꯭ꯔꯖꯤꯠ ꯊꯪꯒꯥꯜ ꯖꯦꯅꯔꯦꯜ ꯐꯥꯔꯁꯤꯒꯤ ꯊꯧꯔꯤꯅ ꯄꯨꯈ꯭ꯔꯕꯗ ꯀꯔꯤꯒꯤ ꯊꯃꯣꯏ ꯁꯣꯛꯅ ꯇꯦꯡꯊꯥꯔꯤꯕ ꯃꯐꯝ ꯈꯨꯗꯤꯡ ꯑꯆꯤꯛꯄ ꯂꯩꯇ꯭ꯔꯦ ꯁꯥꯔꯕ ꯃꯔꯨꯚꯨꯃꯤ ꯑꯣꯏꯔꯤꯗꯣ ꯅꯝꯊꯤꯔꯕ ꯀꯌꯥꯒꯤ ꯆꯥꯛꯇꯥꯐꯝ ꯑꯣꯏꯈ꯭ꯔꯦ ꯅꯪꯒꯤ ꯅꯖꯥꯇꯤ ꯆꯍꯤ 3 ꯈꯨꯟꯗꯥꯛ ꯂꯟꯁꯤꯕ ꯄꯨꯟꯁꯤ ꯂꯩꯔꯥꯡ ꯀꯌꯥ ꯄꯤꯈꯝꯅꯈꯤꯕ ꯊꯧꯅꯥ ꯐꯔꯕ ꯅꯄꯥꯔꯤ ꯅꯔ ꯚꯩꯒꯆꯟꯗ꯭ꯔ ꯀꯥꯎꯔꯕ꯭ꯔꯅꯤ ꯏꯃꯥ ꯀꯔꯤꯒꯤ ꯊꯃꯣꯏ ꯁꯣꯛꯅ ꯇꯦꯡꯊꯥꯔꯤꯕ ꯂꯣꯛꯃꯥꯏ ꯆꯨꯅ ꯉꯥꯟꯅ ꯂꯩ ꯂꯩꯀꯥ ꯐꯅ ꯁꯥꯆꯕꯤ ꯌꯩꯄꯟ ꯀꯧꯕꯤ ꯂꯩꯔꯥꯡꯁꯨ ꯁꯥꯈꯤꯗ꯭ꯔꯤ ꯃꯥꯒꯤ ꯂꯩꯀꯣꯟꯗ ꯄꯂꯦꯝ ꯅꯪꯒꯤ ꯅꯁꯥꯏꯀꯣꯟꯗ ꯆꯦꯛꯂꯥꯖꯥꯗꯤ ꯅꯨꯡꯁꯤꯕꯤ ꯀꯣꯂꯣꯏ ꯃꯤꯡꯂꯦꯟ ꯀꯞꯔꯪꯆꯥꯛ ꯂꯥꯛꯈꯤꯗ꯭ꯔꯤ ꯃꯥꯒꯤ ꯂꯩꯀꯣꯟꯗ ꯇꯝꯂꯗ꯭ꯔꯦ ꯀꯨꯝꯒꯤ ꯃꯄꯥꯎꯁꯨ ꯄꯣꯏꯔꯩ ꯂꯝꯗꯝ ꯀꯩꯗ ꯄꯥꯏꯈ꯭ꯔꯕ ꯂꯝꯗꯝ ꯀꯩꯗ ꯆꯥꯛꯇꯥꯈ꯭ꯔꯕ ꯀꯔꯤꯒꯤ ꯊꯃꯣꯏ ꯁꯣꯛꯅ ꯇꯦꯡꯊꯥꯔꯤꯕ ꯂꯥꯛꯈꯤꯒꯅꯤ ꯏꯃꯥꯒꯤ ꯂꯩꯀꯣꯟꯗ ꯁꯥꯠꯂꯛꯈꯤꯒꯅꯤ ꯂꯩꯔꯥꯡ ꯃꯥꯁꯨ
थीरखिगनी चेला मासु पाइरखिगनी इमागी नसाइकोना कपलगनु पलेम इमाओ करिगी थमुई सुंगना तिंगथारिबा मतंग असिदा APM चैनल ताबीरिबा ख्वाई पुनमपु थिंगनाम इपोदोमिना अमका हनै कोनुमजरी अइगी सैरेंग मतंग असिदा लुइजरी थैंक यू पांथोक्तुना लाक्चरिबा सैरेंगिसी अइबथिसी थौरामसिगी चामगनिथोय सुबा तांककी सैरेंग पाथोकपगी थौरामसिदा मंगा सुबा सैरेंग ओइना लौखतचरे आसाम की होजाई कौबा पनागी मनुंग चन्ना लैरिबा रामपुर खुलेंदा लैरिबा नोंथोनबम कमलगी सैरेंग मितै लोन हाइना मिंथोलबा सैरेंग असे इंग्राजी चहिरोल चत्रामापनगा मरफुतरा मंगागी अक्टूबर थागी नोंसिंग कुनगमापनदा मितै लोन कन्वलुप आसामना होंखिबा ताबुदा फोंदोक चखरे इंग्राजी चहिरोल लिसिंगनिगा कुनगी अक्टूबर थागी नोंसिंग तरामाथोइदा ऑल असम मणिपुरी स्टूडेंट यूनियन आमसु होजाई डिस्ट्रिक्ट कमिटी अमसुंग द ड्रैगन बैंड लंका होजाइना होनदुना ऑडियो कैसेट इसै ओइना सिंगर अजय मितैना सक्तुना फोंदोखरे इंग्राजी चहिरोल लिसिंगनिगा कुन्निथोइगी आगस्ट थागी नोंसिंग तरा हुमदोइदा APM आसाम होजाइना पांथोखिबा 13 अगस्त अकल अथौसिंगी निंगसिंग थौरमदा रिलीज तौखिबा नोंथोमम कमल आइहा इसामुकी सैरेंग लाइरिक पलेम इमादसु फोंदोक चखरे हौजी तामिनरसी सिंगर अजय मितैगी खोंथोक्ता मितै लोन हाइना मिंथोलबा सैरेंग इसै ओइना मैतैलोनी इमान तंबीबा इमालोनी मैतैलोनी इमान तंबीबा इमालोनी नुंसी जै खुआइदगे पम जै खुआइदगे लोन गई पुकैनी इमागी लोइनाय दब इफुतुंगी मैतैलोनी इमान तंबीबा इमालोनी पांगल बनूंगी खोंथोगी चेलनी लोन गई वात बिनी पागल बनूंगी खोंथोगी चेलनी लोन गई वात बिनी खोंजेलनी ऐ खोईगी खोंथांनी इमागी इतिन इखाई लोइन बिनी पागल इचेल फुमली बिनी इतिन इखाई लोइन बिनी पागल इचेल फुमली बिनी मैतैलोनी इमान तंबीबा इमालोनी मैतैलोनी इमान तंबीबा इमालोनी
saban ngamlibini wakhal ifut piribini saglon saban ngamlibini wakhal ifut piribini laironi khoi thumlaba imagi mingkhaironi miyoiba ai khoigi mati phonglasi imagi ai khoi pumba haurasi mati phonglasi imagi ai khoi pumba haurasi maitai loni imana tambiba imaloni male कल्लिबी इमालतगी इमानी याहौ जगे थवाई सीन आईगी थौगल जगे इमालो न इमागी याहौ जगे थवाई सीन आईगी थौगल जगे इमालो न इमागी वाफुंग हैबना फोंख्रबवानी वाखै नाइद्रबा इचेल फुमनी वाफुंग हैबना फोंख्रबवानी वाखै नाइद्रबा इचेल फुमनी मैतैलोनी इमान तंबीबा इमालोनी मैतैलोनी इमान तंबीबा इमालोनी फरबसु इरोनी फत्रबसु इरोनी सोंजगे लोंजगे पुंसीगी काउजरोय पुंसीगी लोनबुंग कैथेल सीदा फोंगलसी ngasi अखोगी मैतैलोन ngasi सुहिंली लोनबुंग कैथेल सीदा फोंगलसी ngasi अखोगी मैतैलोन ngasi सुहिंली मैतैलोनी इमान तंबीबा इमालोनी मैतैलोनी इमान तंबीबा इमालोनी मैतैलोनी इमान तंबीबा इमालोनी मैतैलोनी इमान तंबीबा इमालोनी इमान तंबीबा इमालोनी इमान तंबीबा इमालोनी